ꯐꯣꯡꯈꯤꯁꯅꯨ ꯃꯩꯇꯩ ꯂꯩꯄꯥꯛ ꯈꯨꯗꯤꯡꯗ ꯅꯥꯔꯨꯝꯕ ꯃꯩꯇꯩ꯫ ꯄꯨꯛꯅꯤꯡꯒꯤ ꯑꯃꯪꯕ ꯑꯗꯨꯝ ꯀꯛꯊꯠꯇꯨꯅ ꯊꯥꯁꯅꯨ ꯇꯔꯨ ꯇꯔꯨꯕ ꯂꯩꯒꯤ ꯆꯥꯔ, ꯁꯦꯝꯁꯅꯨ ꯅꯤꯡꯊꯤꯕ ꯅꯤꯀꯨꯜ ꯖꯕꯣꯟ꯫ ꯑꯊꯥꯞꯄꯗ ꯂꯩꯕ, ꯑꯅꯛꯄꯗ ꯂꯩꯕ, ꯑꯆꯧꯕꯁꯨ ꯑꯄꯤꯛꯄꯁꯨ ꯅꯤꯡꯅꯁꯤ ꯃꯩꯇꯩ ꯆꯅꯨꯒꯤ ꯃꯆꯥꯅꯤ ꯂꯩꯒꯤ ꯄꯔꯦꯡ ꯇꯠꯇꯅꯕ꯫ ꯍꯦ ꯂꯩꯄꯥꯛ ꯃꯆꯥ ꯃꯥꯇ꯭ꯔꯤ ꯁꯦꯕꯣꯛ, ꯁ꯭ꯋꯥꯁꯇ ꯀꯦ ꯁꯤꯗ ꯍꯤꯗꯥꯛ ꯊꯥꯕꯤꯌꯨ ꯃꯟꯗꯤꯔꯒꯤ ꯑꯀꯣꯏꯕꯗ꯫ ꯄꯨꯟꯁꯤꯕ ꯄꯥꯝꯂꯕꯗꯤ ꯃꯩꯇꯩ ꯆꯅꯨꯒꯤ ꯃꯥꯇ꯭ꯔꯤ ꯃꯟꯗꯤꯔꯗ ꯍꯧꯕ ꯂꯩꯄꯥꯜꯒꯤ ꯀꯦꯜꯂꯛꯄꯗ ꯂꯩꯔꯥ ꯃꯈꯣꯛ ꯂꯣꯏꯗꯨꯅ ꯄꯨꯈꯤꯗꯨꯅ ꯃꯇꯝꯒꯤ ꯏꯆꯦꯜꯅ ꯇꯥꯎꯔꯨꯁꯅꯨ ꯁꯃꯨꯗ꯭ꯔ ꯁꯤꯟꯕ ꯊꯨꯡꯅ꯫ ꯃꯥꯇ꯭ꯔꯤ ꯃꯟꯗꯤꯔꯗ ꯍꯧꯕ ꯂꯩꯄꯥꯜꯒꯤ ꯆꯥꯎꯈꯠꯂꯛꯄ ꯃꯁꯥ ꯃꯔꯦꯡꯅ ꯑꯇꯤꯌꯥꯗ ꯊꯠꯁꯅꯨ ꯅꯣꯡꯒꯤ ꯂꯝꯕꯤ, ꯄꯣꯊꯥꯔꯁꯅꯨ ꯃꯤꯔꯩꯕꯥꯛꯀꯤ ꯆꯦꯛꯂꯥ꯫ ꯃꯩꯇꯩꯒꯤ ꯇꯝꯄꯥꯛꯇ ꯍꯧꯕ ꯂꯩꯔꯥꯡ ꯊꯥꯔꯨꯁꯅꯨ ꯁꯃꯨꯗ꯭ꯔ ꯋꯥꯡꯃꯗꯁꯨ, ꯁꯥꯠꯂꯁꯅꯨ ꯚꯥꯔꯠꯀꯤ ꯕꯤꯁ꯭ꯋꯕꯤꯗ꯭ꯌꯥꯂꯣꯏꯗ꯫ ꯀꯔꯤꯒꯤ ꯉꯝꯂꯣꯏꯗꯒꯦ ꯂꯩ ꯄꯔꯦꯡꯅ ꯇꯠꯇ꯭ꯔꯕꯗꯤ? ꯑꯔꯣꯏꯕꯗ ꯇꯤꯟꯕꯤꯔꯤꯕ ꯈ꯭ꯋꯥꯏ 10ꯕꯨ ꯑꯃꯨꯛꯀ ꯍꯟꯅ ꯇꯣꯜꯂꯗꯨꯅ ꯏꯇꯣꯝ ꯃꯊꯪꯗ ꯅꯦꯄ꯭ꯔꯝ ꯆꯤꯡꯈꯩꯉꯥꯟꯕꯤ ꯗꯦꯕꯤ, ꯅꯤꯡꯊꯧꯈꯣꯡ ꯍꯥꯌꯔ ꯁꯦꯀꯦꯟꯗꯔꯤ ꯁ꯭ꯀꯨꯜ꯫ ꯆꯤꯡꯈꯩꯉꯥꯟꯕꯤꯒꯤ ꯃꯊꯪꯗ ꯁꯦꯝ ꯁꯥꯗꯨꯅ ꯂꯩꯕꯤꯒꯗꯕꯤ ꯍꯤꯖꯝ ꯑꯅꯨꯄ꯭ꯔꯤꯌꯥ ꯗꯦꯕꯤ, ꯀꯝꯄꯤꯇꯤꯇꯤꯚ ꯁꯛꯁꯦꯁ ꯑꯦꯀꯥꯗꯃꯤ꯫ ꯍꯧꯖꯤꯛ ꯂꯦꯡꯊꯣꯛꯄꯤꯔꯛꯁꯤ ꯅꯦꯄ꯭ꯔꯝ ꯆꯤꯡꯈꯩꯉꯥꯟꯕꯤ ꯗꯦꯕꯤ꯫ ꯑꯅꯨꯄ꯭ꯔꯤꯌꯥ ꯗꯦꯕꯤ, ꯀꯝꯄꯤꯇꯤꯇꯤꯚ ꯁꯛꯁꯦꯁ ꯑꯦꯀꯥꯗꯃꯤ꯫ ꯑꯅꯨꯄ꯭ꯔꯤꯌꯥꯒꯤ ꯃꯊꯪꯗ ꯁꯦꯝ ꯁꯥꯗꯨꯅ ꯂꯩꯕꯤꯒꯗꯕꯤ ꯀꯪꯉꯕꯝ ꯚꯕꯥꯅꯤ ꯗꯦꯕꯤ, TG higher secondary school. ꯑꯩꯒꯤ ꯁꯩꯔꯦꯡꯒꯤ ꯃꯃꯤꯡ ꯗꯥꯕꯤ꯫ ꯑꯏꯕꯅ ꯅꯣꯡꯊꯣꯝꯕꯝ ꯁ꯭ꯔꯤ ꯕꯤꯔꯦꯟ꯫ ꯊꯋꯥꯏꯒꯤ ꯗ꯭ꯔꯃꯥꯁꯤꯗ ꯑꯩꯅ ꯍꯥꯏꯅꯤꯡꯕꯗꯤ, ꯀꯔꯅꯗꯁꯨ ꯄꯤꯕꯤꯌꯨ ꯆꯥꯡꯌꯦꯡꯖꯅꯕꯒꯤ ꯇꯥꯟꯖꯥꯗꯨꯗꯗꯤ꯫ ꯆꯠꯅꯕꯤꯁꯦ ꯆꯠꯅꯔꯛꯂꯤ ꯑꯁꯨꯃꯛ ꯃꯍꯧꯁꯥꯗꯒꯤ ꯅꯠꯇꯦ꯫ ꯗ꯭ꯔꯣꯅꯥꯆꯥꯔꯖ, ꯀ꯭ꯔꯤꯄꯥꯆꯥꯔꯖ ꯍꯧꯖꯤꯛꯇꯤ ꯂꯩꯇꯦꯡꯂꯦ ꯅꯤꯡꯊꯤꯕ ꯂꯨꯕꯨ ꯊꯥꯡ ꯇꯥ꯫ ꯐꯤꯖꯦꯠ ꯂꯩꯇꯦꯡꯒꯤ ꯑꯔꯪꯕ ꯑꯊꯠꯄ ꯀꯌꯥ ꯑꯗꯨꯕꯨ ꯅꯠꯇꯦ, ꯃꯈꯣꯏꯒꯤ ꯃꯐꯝꯁꯤꯡꯗꯨꯗꯤ ꯍꯥꯡꯕ꯫ ꯅꯈꯣꯏꯁꯨ ꯂꯩꯇꯦꯡꯂꯤ ꯁꯨꯠ, ꯇꯥꯏ, ꯀꯥ, ꯅꯄꯥ ꯅꯄꯨꯅ ꯇꯥꯟꯁꯤꯜꯂꯝꯕ ꯁꯦꯜ ꯊꯨꯝ ꯑꯃꯗꯤ ꯋꯥꯅꯣꯝ ꯁꯦꯟꯖꯥ ꯀꯌꯥ꯫ ꯅꯪꯅ ꯀꯔꯤ ꯑꯃꯨꯛ ꯄꯥꯝꯂꯤꯕꯒꯦ ꯍꯧꯖꯤꯛꯄꯨ? ꯄ꯭ꯔꯤꯊꯤꯕꯤꯁꯤ ꯂꯣꯏꯅ ꯇꯨꯝꯂꯁꯅꯨ, ꯑꯗꯨꯒ ꯁꯦꯝꯂꯁꯤ ꯑꯃꯨꯛ ꯄꯨꯝꯅꯧ ꯅꯧꯅ꯫ ꯀꯅꯥꯃꯠꯇ ꯌꯥꯎꯗ꯭ꯔꯕ ꯑꯔꯖꯨꯟꯒ ꯀꯅꯥꯃꯠꯇ ꯌꯥꯎꯗ꯭ꯔꯕ ꯀꯔꯅꯒ ꯆꯥꯡꯌꯦꯡꯅꯕꯒꯤ ꯈꯨꯠꯂꯥꯏ ꯑꯅꯤ ꯊꯦꯡꯅꯕꯗꯨꯒꯤ ꯄꯨꯟꯁꯤ ꯑꯃ ꯅꯧꯅ ꯁꯥꯒꯠꯁꯤ, ꯄꯨꯝꯅꯧ ꯅꯧꯅ ꯁꯦꯝꯒꯠꯁꯤ꯫ ꯅꯈꯣꯏꯅ ꯎꯏ ꯄꯨꯟꯁꯤꯕꯨ ꯁꯤꯔꯕ ꯑꯣꯏꯅ ꯅꯠꯇ꯭ꯔꯒ ꯄꯣꯛꯇ꯭ꯔꯤꯕ ꯑꯣꯏꯅ, ꯑꯩꯅ ꯎꯏ ꯄꯨꯟꯁꯤꯕꯨ ꯍꯧꯖꯤꯛ ꯍꯧꯖꯤꯛ ꯍꯤꯡꯂꯤꯕ ꯑꯣꯏꯅ, ꯅꯪꯇꯒꯤ ꯑꯣꯏꯅ, ꯑꯩꯇꯒꯤ ꯑꯣꯏꯅ, ꯃꯥꯇꯒꯤ ꯑꯣꯏꯅ꯫ ꯊꯋꯥꯏꯒꯤ ꯂꯤꯂꯥꯗꯤ ꯃꯆꯨ ꯀꯌꯥꯒꯤ ꯑꯍꯤꯡꯕꯅꯤ꯫ ꯍꯧꯖꯤꯛꯅ ꯆꯦꯟꯊꯔꯤ, ꯁꯥꯟꯅꯔꯤ, ꯆꯦꯟꯊꯔꯤꯕ ꯏꯆꯦꯜꯒ ꯏꯔꯣꯏꯅꯅ꯫ ꯐꯨꯔꯥ, ꯗꯂꯥꯡ, ꯁꯤꯇꯤ ꯕꯁ, ꯇ꯭ꯔꯛ, ꯑꯦꯀꯥ ꯒꯥꯔꯤꯒ ꯂꯣꯏꯅꯅ꯫ ꯃꯆꯨꯒꯤ ꯂꯩꯔꯥꯡꯅ ꯁꯥꯠꯄꯗ, ꯑꯌꯨꯛꯀꯤ ꯂꯤꯛꯂꯥꯅ ꯆꯣꯠꯄꯗ, ꯑꯁꯥꯒꯤ ꯈꯣꯏꯃꯨꯅ ꯄꯥꯏꯕꯗ, ꯅꯣꯡꯅ ꯄꯥꯏꯕꯗ, ꯂꯩꯆꯤꯜꯒꯤ ꯂꯤꯂꯥ ꯃꯔꯛꯇ ꯂꯦꯞꯇꯕ ꯈꯣꯡꯆꯠꯁꯤ, ꯆꯥꯡꯌꯦꯡꯅꯕꯁꯤ ꯂꯦꯞꯇ꯭ꯔꯤ꯫ ꯀꯕꯤꯅ ꯁꯥꯒꯠꯄ ꯅꯣꯡꯒꯤ ꯑꯃꯨꯕ ꯁꯛꯇꯝ ꯃꯔꯛꯇ, ꯁꯤꯅꯦꯃꯥ ꯍꯣꯜꯒꯤ ꯃꯤ ꯃꯃꯥꯡꯗ, ꯃꯤꯅ ꯀ꯭ꯔꯤꯛ ꯀ꯭ꯔꯤꯛ ꯏꯟꯅꯕꯗ, ꯆꯦꯟꯊꯔꯤꯕ ꯄꯨꯟꯁꯤ ꯏꯆꯦꯜ ꯃꯔꯨꯝꯗ꯫ ꯍꯦ ꯀꯔꯅ, ꯅꯪꯗꯤ ꯅꯥꯏꯇꯣꯝ ꯇꯥꯕꯅꯤ, ꯂꯌꯥꯝꯅ ꯅꯪꯕꯨ ꯅꯨꯡꯁꯤꯗꯦ, ꯀꯔꯅ ꯅꯪꯗꯤ꯫ ꯇꯥꯏꯕꯪ ꯃꯤꯅꯤ ꯑꯥꯔꯖꯨꯟꯗꯤ, ꯃꯤꯊꯤꯕꯣꯡ ꯃꯤꯇꯝꯕꯥꯅꯤ꯫ ꯈꯨꯠꯂꯥꯏ ꯆꯥꯡꯌꯦꯡꯅꯕꯁꯤ ꯀꯔꯅꯁꯨ ꯌꯥꯎꯍꯟꯒꯗꯕꯅꯤ ꯇꯥꯟꯖꯥꯗꯨ꯫ ꯃꯤꯗꯤ ꯃꯤꯅꯤ, ꯂꯥꯏꯗꯤ ꯂꯥꯏꯅꯤ꯫ ꯌꯦꯠꯁꯤꯟꯅꯔꯦ, ꯌꯦꯠꯁꯤꯟꯅꯔꯦ꯫ ꯍꯣ ꯂꯩꯕꯥꯛ ꯃꯆꯥ ꯁꯥ, ꯃꯤꯒ ꯂꯥꯏꯒ ꯌꯦꯠꯁꯤꯟꯅꯔꯦ꯫ ꯈꯪꯗꯦ ꯑꯩ ꯅꯈꯣꯏꯒꯤ ꯂꯥꯝ ꯂꯥꯝꯗꯨꯅ ꯄꯨꯔꯛꯄ ꯃꯔꯩ ꯑꯗꯨ꯫ ꯑꯩꯅ ꯈꯪꯕ ꯍꯥꯏꯕꯕꯨ ꯃꯤꯆꯪ ꯁꯪꯒ ꯂꯩꯇꯕ ꯄꯨꯟꯁꯤꯗꯨꯕꯨꯅꯤ꯫ ꯑꯩꯒꯤ ꯗꯥꯕꯤꯗꯤ ꯀꯔꯅꯁꯨ ꯍꯤꯡꯒꯗꯕꯅꯤ꯫ ꯃꯥꯕꯨ ꯃꯅꯤꯡ ꯇꯝꯍꯜꯂꯨ, ꯃꯥꯕꯨ ꯃꯅꯤꯡ ꯇꯝꯍꯜꯂꯨ, ꯃꯥꯕꯨ ꯃꯅꯤꯡ ꯇꯝꯍꯜꯂꯨ꯫ ꯃꯊꯪꯗ ꯀꯥꯡꯉꯕꯝ ꯚꯕꯥꯅꯤ ꯗꯦꯕꯤ, TG higher secondary school. ꯀꯥꯡꯉꯕꯝ ꯚꯕꯥꯅꯤꯒꯤ ꯃꯊꯪꯗ ꯁꯦꯝ ꯁꯥꯗꯨꯅ ꯂꯩꯕꯤꯒꯗꯕꯤ ꯈꯥꯔꯛꯄꯝ ꯑꯣꯂꯤꯕꯤꯌꯥ ꯗꯦꯕꯤ, ꯈꯨꯟꯗ꯭ꯔꯥꯛꯄꯝ ꯆꯤꯡꯈꯨ ꯍꯥꯏ ꯁ꯭ꯀꯨꯜ꯫ ꯂꯥꯏꯑꯣꯏꯈ꯭ꯔꯕ ꯑꯏꯕ ꯑꯔꯥꯝꯕꯝ ꯗꯔꯦꯟꯗ꯭ꯔꯖꯤꯠꯀꯤ ꯃꯌꯦꯛꯇ ꯂꯥꯟꯊꯣꯛꯆꯔꯤ ꯑꯩꯒꯤ ꯁꯩꯔꯦꯡ ꯏꯔꯩꯄꯥꯛ꯫ ꯏꯔꯩꯄꯥꯛ, ꯏꯔꯩꯄꯥꯛ, ꯎꯖꯗ꯭ꯔꯤ ꯅꯪꯒꯨꯝꯕ, ꯅꯪꯒꯨꯝꯅ ꯅꯨꯡꯁꯤꯕ ꯄꯨꯛꯅꯤꯡꯒꯤ ꯄꯦꯟꯅꯕ꯫ ꯅꯣꯡꯄꯣꯛꯀꯤ ꯀꯣꯔꯧ ꯈꯣꯡꯗꯥꯐꯝ, ꯚꯥꯔꯠꯀꯤ ꯁꯝꯖꯤ ꯂꯪꯗꯥꯏꯐꯝ, ꯄ꯭ꯔꯀ꯭ꯔꯤꯇꯤ ꯏꯃꯥꯒꯤ ꯅꯨꯡꯉꯥꯏꯕ ꯁꯥꯟꯅꯐꯝ, ꯆꯥꯛꯂꯕ ꯊꯃꯣꯏꯒꯤ ꯑꯋꯥꯕ ꯀꯣꯛꯅꯐꯝ꯫ ꯀꯨꯡꯅ ꯄꯥꯟꯕ ꯃꯍꯩ ꯃꯔꯣꯡ, ꯆꯨꯝꯅ ꯁꯥꯠꯄ ꯐꯧꯒꯤ ꯆꯔꯣꯡ, ꯃꯤꯠꯌꯦꯡꯒꯤ ꯂꯝꯕꯤꯗ ꯑꯌꯤꯡꯕ ꯄꯤꯅꯕꯤ, ꯅꯆꯥꯒꯤ ꯋꯥꯠꯇꯅ ꯆꯤꯡꯖꯦꯟꯒꯤ ꯍꯨꯟꯕꯤ꯫ ꯀꯨꯟꯖ ꯄꯨꯟꯖ ꯈꯨꯗꯤꯡꯃꯛꯇ, ꯆꯤꯡꯌꯥ ꯇꯝꯌꯥ ꯄꯨꯝꯅꯃꯛꯇ, ꯐꯨꯝꯗꯤꯅ ꯆꯦꯛꯂꯥꯅ ꯅꯒꯨꯟꯗꯣ ꯁꯣꯟꯅꯔꯤ꯫ ꯁꯥꯟꯇꯤꯒꯤ ꯑꯆꯤꯛꯄ ꯏꯔꯥꯗꯤ ꯁꯤꯟꯊꯔꯤ꯫ ꯄꯨꯛꯆꯦꯜ ꯇꯞꯂꯕꯤ ꯅꯪꯒꯨꯝꯕꯤ, ꯅꯄꯥꯔꯤ ꯂꯨꯅ ꯇꯧꯖꯕꯤ, ꯁꯃꯥꯟꯅꯕꯤ ꯅꯇꯥꯔꯣꯏ ꯀꯅꯥꯗꯤ ꯂꯩꯕꯒꯦ? ꯅꯪꯒꯨꯝꯕꯤ ꯏꯃꯥꯕꯨ ꯀꯗꯥꯏꯗ ꯌꯥꯎꯕꯒꯦ? ꯅꯪꯒꯨꯝꯕꯤ ꯏꯃꯥꯕꯨ ꯀꯗꯥꯏꯗ ꯌꯥꯎꯕꯒꯦ? ꯑꯀꯟꯕ ꯃꯌꯥꯝ ꯄꯣꯛꯆꯕꯤ, ꯑꯊꯧꯕ ꯃꯌꯥꯝ ꯌꯣꯛꯆꯕꯤ, ꯕꯤꯔꯦꯟꯗ꯭ꯔ ꯇꯤꯀꯦꯟꯗ꯭ꯔ ꯅꯣꯡꯁꯥꯔꯦꯜ ꯅꯄꯥꯔꯤ꯫ ꯚꯥꯔꯠꯀꯤ ꯄꯨꯌꯥꯗ ꯃꯃꯤꯡꯗꯣ ꯁꯣꯟꯅꯔꯤ꯫ ꯚꯥꯔꯠꯀꯤ ꯄꯨꯌꯥꯗ ꯃꯃꯤꯡꯗꯣ ꯁꯣꯟꯅꯔꯤ꯫ ꯆꯤꯡꯊꯪꯂꯦꯟ ꯅꯤꯡꯊꯧ ꯑꯊꯣꯏꯕ, ꯚꯛꯇ ꯂꯩꯔꯥꯡꯂꯦꯟ ꯂꯨꯍꯦꯟꯕ, ꯁꯅꯥꯒꯤ ꯃꯨꯔꯇꯤ ꯖꯣꯏꯁꯤꯡꯍ ꯅꯤꯡꯊꯧꯔꯦꯜ, ꯃꯥꯇ꯭ꯔꯤꯒꯤ ꯊꯧꯗꯥꯡꯗ ꯊꯧꯖꯪꯕ ꯊꯧꯕꯨꯔꯦꯜ꯫ ꯕ꯭ꯔꯤꯇꯤꯁ ꯂꯝꯈꯥꯏ ꯄꯟꯊꯦꯡꯗ, ꯅꯤꯄꯥ ꯊꯣꯛꯂꯕ ꯂꯥꯟꯊꯣꯡꯗ, ꯃꯤꯡꯆꯠꯀꯤ ꯁꯤꯗ ꯎ ꯊꯥꯔꯝꯕ ꯅꯣꯡꯁꯥꯅꯤ, ꯒꯝꯚꯤꯔ ꯅꯔꯁꯤꯡꯍ ꯂꯥꯏꯄꯣꯛꯀꯤ ꯅꯆꯥꯅꯤ꯫ ꯂꯩꯄꯥꯛꯀꯤ ꯋꯥꯌꯦꯜ ꯂꯥꯡꯂꯣꯟꯗ, ꯌꯦꯛꯅ ꯌꯩꯈꯥꯏ ꯂꯥꯂꯣꯡꯗ, ꯄ꯭ꯔꯖꯥꯒꯤ ꯄꯦꯟꯅꯕ ꯊꯧꯔꯝꯗ ꯂꯥꯏ ꯑꯣꯏꯕ ꯏꯁ꯭ꯋꯔ ꯀꯣꯂꯣꯏꯅ ꯀꯣꯔꯧꯒꯨꯝ ꯉꯥꯟꯈꯤꯕ꯫ ꯃꯤꯡꯕꯨ ꯐꯥꯟꯒꯦ ꯆꯟꯗ꯭ꯔꯀ꯭ꯔꯤꯇꯤ ꯅꯤꯡꯊꯧꯁꯤꯡ ꯀꯣꯛꯊꯛ ꯀ꯭ꯔꯤꯇꯤ꯫ ꯕ꯭ꯔꯤꯇꯤꯁ ꯁꯟꯃꯥꯟꯕꯨ ꯂꯧꯁꯤꯡꯅ ꯂꯧꯈꯤꯗꯣ, ꯑꯋꯥꯡꯒꯤ ꯊꯋꯥꯟꯒꯨꯝ ꯃꯥꯡꯗꯅ ꯉꯥꯜꯂꯤꯗꯣ, ꯑꯋꯥꯡꯒꯤ ꯊꯋꯥꯟꯒꯨꯝ ꯃꯥꯡꯗꯅ ꯉꯥꯜꯂꯤꯗꯣ꯫ ꯑꯁꯨꯝꯕ ꯅꯆꯥ ꯄꯣꯛꯇꯨꯅ, ꯅꯃꯥꯟꯅ ꯃꯥꯡꯖꯤꯟ ꯊꯥꯗꯨꯅ, ꯑꯌꯨꯛꯀꯤ ꯁꯖꯤꯛꯀꯨꯝ ꯃꯣꯃꯣꯟꯗꯤ ꯅꯣꯛꯂꯝꯕꯤ, ꯁꯛꯂꯦꯟꯒꯤ ꯃꯤꯔꯦꯜꯅ ꯑꯇꯤꯌꯥꯗ ꯇꯥꯔꯝꯕꯤ꯫ ꯐꯠꯇꯕ ꯃꯤꯆꯥ ꯀꯌꯥꯅ ꯀꯜꯂꯛꯄ ꯃꯩꯅꯥ ꯆꯨꯗꯨꯅ, ꯇꯥꯊꯤ ꯋꯥ ꯍꯥꯏꯗꯨꯅ ꯏꯃꯥꯕꯨ ꯆꯦꯟꯊꯔꯦ꯫ ꯏꯃꯥꯒꯤ ꯐꯤꯅꯥꯗ ꯑꯃꯣꯠꯄ ꯇꯩꯔꯔꯦ꯫ ꯅꯧꯅ ꯍꯧꯔꯛꯄ ꯅꯆꯥꯁꯤꯡ, ꯏꯃꯥꯒꯤ ꯊꯧꯗꯥꯡ ꯀꯥꯎꯕꯁꯤ, ꯑꯁꯨꯝꯕ ꯏꯃꯥꯒꯤ ꯃꯤꯡꯊꯤꯕ ꯂꯩꯔꯤꯕ, ꯀꯣꯛꯍꯟꯒꯦ ꯅꯤꯡꯗꯕ ꯀꯌꯥꯗ ꯄꯪꯂꯤꯕ ꯅꯄꯥꯔꯤ ꯅꯣꯡꯁꯥ ꯈꯤꯕꯤꯛꯇꯤ ꯆꯪꯈ꯭ꯔꯦ ꯀꯥꯜꯒꯤ ꯈꯌꯥꯠꯇ꯫ ꯃꯗꯨꯒꯤꯗꯃꯛ ꯇꯦꯡꯊꯥꯔꯤ ꯏꯃꯥꯅ, ꯈꯟꯗ꯭ꯔꯦ ꯃꯗꯨꯕꯨ ꯂꯩꯍꯧꯕ ꯅꯆꯥꯅ꯫ ꯃꯤꯇꯩ ꯃꯤꯡꯂꯦꯟꯗꯤ ꯀꯧꯔꯒ, ꯃꯥꯇ꯭ꯔꯤ ꯊꯧꯗꯥꯡꯗꯤ ꯀꯥꯎꯔꯒ, ꯅꯥꯄꯜꯒꯤ ꯏꯉꯥꯡꯅ ꯐꯤꯖꯣꯜꯗ ꯇꯩꯔꯤꯕ, ꯅꯥꯔꯛꯀꯤ ꯂꯩꯈꯣꯝꯅ ꯂꯥꯏꯕꯛꯇ ꯊꯤꯜꯂꯤꯕ ꯄꯪꯂꯕ ꯅꯆꯥ ꯃꯌꯥꯝꯁꯦ, ꯂꯧꯁꯤꯡ ꯁꯣꯏꯅꯥꯏꯕ ꯄꯨꯝꯕꯁꯦ, ꯂꯥꯛꯈꯤꯒꯅꯤ ꯑꯃꯨꯛꯇꯪ ꯏꯃꯥꯒꯤ ꯇꯝꯄꯥꯛꯇ, ꯇꯧꯈꯤꯅꯤ ꯊꯧꯗꯥꯡ ꯏꯃꯥꯒꯤꯗꯃꯛ꯫ ꯏꯁ꯭ꯋꯔ ꯄꯣꯛꯄꯤ ꯄꯂꯦꯝꯃꯣ, ꯅꯔꯁꯤꯡꯍ ꯌꯣꯛꯄꯤ ꯗꯦꯕꯤꯌꯣ, ꯃꯤꯠꯇꯒꯤ ꯏꯔꯥꯗꯣ ꯑꯃꯨꯛꯇ ꯇꯩꯊꯣꯛꯈꯣ, ꯊꯥꯏꯅꯒꯤ ꯃꯤꯅꯣꯛꯇꯣ ꯑꯃꯨꯛꯇ ꯅꯣꯛꯄꯤꯈꯣ, ꯊꯥꯏꯅꯒꯤ ꯃꯤꯅꯣꯛꯇꯣ ꯑꯃꯨꯛꯇ ꯅꯣꯛꯄꯤꯈꯣ꯫ ꯈꯨꯔꯨꯝꯖꯔꯤ꯫ ꯃꯊꯪꯗ ꯈꯔꯛꯄꯝ ꯑꯣꯂꯤꯚꯤꯌꯥ ꯗꯦꯕꯤ, ꯈꯨꯟꯗ꯭ꯔꯥꯛꯄꯝ ꯆꯤꯡꯈꯨ ꯍꯥꯏ ꯁ꯭ꯀꯨꯜ꯫ ꯑꯣꯂꯤꯚꯤꯌꯥꯒꯤ ꯃꯊꯪꯗ ꯁꯦꯝ ꯁꯥꯗꯨꯅ ꯂꯩꯕꯤꯒꯗꯕꯤ ꯅꯣꯡꯊꯣꯡꯕꯝ ꯔꯣꯖꯤ ꯗꯦꯕꯤ, ꯈꯨꯟꯗ꯭ꯔꯥꯛꯄꯝ ꯆꯤꯡꯈꯨ ꯍꯥꯏ ꯁ꯭ꯀꯨꯜ꯫ ꯑꯍꯥꯟꯕꯃꯛꯇꯗ ꯇꯤꯟꯕꯤꯔꯤꯕ ꯈ꯭ꯋꯥꯏ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯑꯩꯅ ꯉꯁꯤ ꯊꯤꯖꯒꯗꯧꯔꯤꯕ ꯁꯩꯔꯦꯡ ꯑꯁꯤꯒꯤ ꯃꯃꯤꯡꯗꯤ ꯂꯃꯟ, ꯑꯏꯕꯒꯤ ꯃꯤꯡꯅ ꯗꯥꯛꯇꯔ ꯀꯃꯜ꯫ ꯅꯨꯡꯁꯤꯕꯗꯒꯤ ꯅꯨꯡꯁꯤꯕ, ꯄꯥꯝꯃꯨꯕꯗꯒꯤ ꯄꯥꯝꯃꯨꯕ꯫ ꯏꯃꯥ, ꯏꯃꯥ, ꯏꯃꯥꯇꯅꯤ ꯑꯩꯈꯣꯏ ꯑꯣꯏꯅ ꯇꯧꯐꯝꯅꯤ꯫ ꯏꯃꯥ ꯏꯄꯥ ꯑꯅꯤꯗꯅꯤ ꯃꯈꯣꯏ ꯂꯃꯟ ꯇꯣꯜꯂꯕꯅꯤ꯫ ꯑꯍꯩ ꯑꯁꯤꯡꯒꯤ ꯃꯋꯥꯗꯤ ꯌꯣꯛꯆꯒꯅꯤ꯫ ꯑꯇꯩꯁꯤꯗꯤ ꯏꯒꯤ ꯃꯔꯤꯕꯨ ꯏꯃꯥꯅꯤ꯫ ꯏꯒꯤ ꯂꯣꯟꯕꯨ ꯏꯔꯩ ꯏꯄꯥꯅꯤ꯫ ꯑꯇꯩ ꯏꯃꯥ ꯍꯥꯏꯕꯅꯤ꯫ ꯄꯣꯛꯅꯐꯝ ꯂꯝꯗꯝ ꯏꯃꯥꯅꯤ꯫ ꯃꯤꯑꯣꯏꯕꯒꯤ ꯃꯄꯣꯛꯇ ꯁꯤꯟꯅꯔꯤꯕ ꯍꯩ ꯈꯨꯗꯤꯡꯗ ꯈꯣꯡꯂꯥꯡ ꯑꯃꯁꯨ ꯉꯝꯗꯦ꯫ ꯑꯆꯨꯝꯕ ꯃꯁꯛ ꯅꯤꯡꯅꯗꯦ꯫ ꯃꯃꯥ ꯃꯁꯛ ꯈꯪꯅꯗꯦ꯫ ꯏꯃꯥꯕꯨ ꯏꯃꯥ ꯀꯧꯅꯤꯡꯗꯦ꯫ ꯃꯃꯥ ꯁꯦꯕꯥ ꯇꯧꯗꯕꯕꯨ ꯆꯥꯒꯤ ꯁꯤꯟꯗ ꯊꯥꯅ ꯏꯃꯥꯕꯨ ꯃꯤꯡ ꯑꯁꯤ ꯀꯔꯝꯅ ꯀꯧꯁꯤꯒꯦ? ꯀꯔꯤ ꯎꯄꯥꯏ ꯇꯧꯗꯨꯅ ꯈꯨꯕꯝ ꯀꯔꯤꯗ ꯂꯦꯞꯇꯨꯅ ꯏꯃꯥꯒꯤ ꯑꯋꯥꯕ ꯀꯣꯛꯁꯤꯒꯦ? ꯈꯨꯔꯨꯝꯖꯔꯤ ꯃꯦꯝ꯫ ꯅꯣꯡꯊꯣꯝꯕꯝ ꯔꯣꯖꯤ ꯗꯦꯕꯤ, ꯈꯨꯟꯗ꯭ꯔꯥꯛꯄꯝ ꯆꯤꯡꯈꯨ ꯍꯥꯏ ꯁ꯭ꯀꯨꯜ, ꯀꯥꯈꯠꯄꯤꯔꯛꯁꯤ꯫ ꯃꯁꯤꯒꯤ ꯃꯊꯪꯗ ꯁꯦꯝ ꯁꯥꯗꯨꯅ ꯂꯩꯕꯤꯒꯗꯕꯤ ꯈꯣꯏꯔꯣꯝ ꯖꯌꯥ ꯗꯦꯕꯤ, ꯈꯨꯟꯗ꯭ꯔꯥꯛꯄꯝ ꯆꯤꯡꯈꯨ ꯍꯥꯏ ꯁ꯭ꯀꯨꯜ꯫ ꯑꯍꯥꯟꯕꯃꯛꯇꯗ ꯇꯤꯟꯕꯤꯔꯤꯕ ꯈ꯭ꯋꯥꯏ ꯈꯨꯗꯤꯡꯃꯛꯄꯨ ꯑꯩꯅ ꯏꯀꯣꯛ ꯅꯣꯟꯅ ꯈꯨꯔꯨꯝꯖꯔꯤ꯫ ꯑꯩꯅ ꯊꯤꯖꯒꯗꯕ ꯁꯩꯔꯦꯡ ꯑꯁꯤꯒꯤ ꯃꯃꯤꯡꯗꯤ ꯂꯝꯒꯤ ꯆꯦꯛꯂꯥ ꯑꯃꯗ꯫ ꯁꯩꯔꯦꯡ ꯑꯁꯤꯕꯨ ꯏꯕꯤꯔꯝꯕꯅ ꯈ꯭ꯋꯥꯏꯔꯥꯛꯄꯝ ꯆꯥꯎꯕ ꯁꯤꯡꯍ꯫ ꯌꯥꯡꯒꯣꯏ ꯐꯨꯔꯨꯞ ꯊꯧꯗꯨꯅ ꯅꯨꯡꯊꯤꯜ ꯀꯣꯔꯧꯍꯟꯕꯅ ꯅꯣꯡꯆꯨꯞ ꯆꯤꯡꯌꯥ ꯇꯝꯈ꯭ꯔꯦ꯫ ꯂꯥꯡꯒꯣꯜ ꯌꯣꯠꯂꯝ ꯍꯥꯠꯂꯝꯕ ꯌꯣꯠꯂꯩ ꯅꯣꯡꯊꯝ ꯁꯥꯔꯝꯕ ꯉꯝꯅ ꯃꯁꯨ ꯊꯥꯈ꯭ꯔꯦ꯫ ꯂꯥꯏꯖ ꯏꯁꯧ ꯂꯥꯡꯕꯗ ꯃꯂꯌꯥ ꯅꯨꯡꯁꯤꯠꯅ ꯌꯩꯕꯗ ꯄꯨꯛꯅꯤꯡ ꯍꯛꯆꯥꯡ ꯏꯪꯅꯔꯦ꯫ ꯑꯉꯥꯟꯕꯁꯨ ꯂꯣꯏꯗ꯭ꯔꯤꯉꯩ, ꯑꯃꯝꯕꯁꯨ ꯂꯥꯛꯇ꯭ꯔꯤꯉꯩ, ꯀꯥꯎꯔꯦꯜ ꯀꯣꯟꯖꯦꯜ ꯃꯇꯝꯁꯦ ꯅꯥꯏꯇꯣꯝ ꯇꯥꯕ ꯆꯦꯛꯂꯥꯅ ꯒꯨꯔꯨ ꯄꯥꯡꯈꯣꯡ ꯈꯦꯠꯇꯨꯅ ꯂꯩꯅ ꯖꯒꯣꯏ ꯁꯥꯔꯝꯃꯤ꯫ ꯄꯟꯊꯧ ꯁꯨꯃꯥꯡ ꯃꯌꯥꯏꯗ ꯕ꯭ꯔꯤꯟꯗꯥꯒꯤ ꯈꯨꯕꯝ ꯃꯅꯥꯛꯇ ꯄꯣꯂꯣꯏ ꯃꯄꯥꯎ ꯇꯥꯔꯝꯃꯤ꯫ ꯆꯤꯅꯥꯏꯗꯕꯤ ꯃꯔꯨꯞ ꯑꯧ, ꯉꯥꯏꯍꯥꯛꯇꯁꯨ ꯉꯥꯏꯈꯣ, ꯂꯝꯃꯥꯏꯗꯕ ꯃꯥꯂꯪꯅꯤ꯫ ꯀꯅꯥꯒꯤ ꯌꯥꯊꯪ ꯏꯟꯗꯨꯅ, ꯀꯅꯥꯒꯤ ꯈꯨꯗꯨꯝ ꯅꯤꯗꯨꯅ ꯅꯄꯥꯝ ꯂꯝꯗꯝ ꯌꯧꯒꯅꯤ? ꯑꯩꯅ ꯍꯥꯏꯖꯕ ꯇꯥꯗꯅ ꯅꯥꯏꯇꯣꯝ ꯄꯥꯏꯕ ꯆꯦꯛꯂꯥꯅ ꯃꯤꯠꯌꯦꯡ ꯀꯥꯔꯟ ꯂꯥꯟꯊꯣꯛꯈꯤ꯫ ꯏꯅꯨꯡ ꯁꯣꯔꯥ ꯇꯩꯕꯗ ꯏꯔꯝ ꯈꯣꯡꯖꯥꯎ ꯃꯊꯛꯇ ꯈꯣꯡꯂꯦꯟ ꯌꯥꯇꯥꯕꯤ ꯂꯥꯛꯅꯈꯤ꯫ ꯇꯥꯏꯕꯪ ꯃꯥꯂꯪꯁꯨ ꯃꯥꯜꯂꯕ ꯈꯣꯡꯂꯦꯟ ꯇꯣꯡꯈꯨꯜꯁꯨ ꯍꯨꯟꯗ꯭ꯔꯤꯕ ꯑꯗꯨꯉꯩꯒꯤ ꯀꯥꯁꯤ ꯉꯁꯥꯏꯗꯧꯅ ꯅꯤꯡꯊꯤꯖꯩ, ꯉꯁꯥꯏꯗꯧꯅ ꯃꯐꯖꯩ, ꯄꯪꯅ ꯄꯥꯜꯂꯤ ꯇꯥꯏꯕꯪ ꯑꯣ꯫ ꯃꯄꯨꯒꯤ ꯂꯩꯄꯥꯛ ꯅꯨꯡꯁꯤꯗ ꯍꯤꯔꯝ ꯊꯧꯗꯣꯛ ꯈꯨꯗꯤꯡꯗ ꯀꯅꯥꯅ ꯂꯝꯖꯤꯡꯕꯤꯕꯒꯦ? ꯍꯌꯦꯡꯁꯨ ꯁꯣꯏꯗꯅ ꯃꯔꯥꯛꯀꯦ, ꯉꯁꯤꯗꯧꯅ ꯄꯥꯏꯔꯛꯀꯦ, ꯃꯄꯨꯒꯤ ꯃꯀꯨꯜ ꯇꯝꯂꯒꯦ꯫ ꯈ꯭ꯋꯥꯏ ꯈꯨꯗꯤꯡꯃꯛꯄꯨ ꯑꯩꯅ ꯏꯀꯣꯛ ꯅꯣꯟꯖꯕꯒ ꯂꯣꯏꯅꯅ ꯏꯀꯥꯏ꯫ ꯃꯊꯪꯗ ꯈꯣꯏꯔꯣꯝ ꯖꯌꯥ ꯗꯦꯕꯤ, ꯈꯨꯟꯗ꯭ꯔꯥꯛꯄꯝ ꯁꯤꯡꯈꯨ ꯍꯥꯏ ꯁ꯭ꯀꯨꯜ꯫ ꯖꯌꯥꯒꯤ ꯃꯊꯪꯗ ꯁꯦꯝ ꯁꯥꯗꯨꯅ ꯂꯩꯕꯤꯒꯗꯕꯤ ꯅꯤꯁꯤ ꯀꯥꯡꯉꯕꯝ, DM College of Arts꯫ ꯀꯩꯅꯣ ꯅꯣꯏꯗꯨꯅ ꯀꯩꯅꯣ ꯁꯩꯔꯦꯡ ꯊꯤꯔꯝꯗꯥꯏ? ꯖꯌꯥ ꯂꯥꯛꯇ꯭ꯔꯦ ꯍꯥꯏꯅ ꯂꯧꯖꯔꯒ, ꯃꯊꯪ ꯑꯁꯤꯗꯤ ꯅꯤꯁꯤ ꯀꯥꯡꯉꯕꯝ, DM College of Arts꯫ ꯅꯤꯁꯤꯒꯤ ꯃꯊꯪꯗ ꯁꯦꯝ ꯁꯥꯗꯨꯅ ꯂꯩꯕꯤꯒꯗꯕꯤ ꯃꯤꯂꯤ ꯀꯥꯡꯉꯕꯝ, ꯋꯥꯡꯈꯩ ꯍꯥꯏ ꯁ꯭ꯀꯨꯜ꯫ ꯂꯥꯏꯑꯣꯏꯈ꯭ꯔꯕ ꯑꯏꯕ ꯑꯔꯥꯝꯕꯝ ꯗꯥꯔꯦꯟꯗ꯭ꯔꯖꯤꯠꯀꯤ ꯃꯌꯦꯛꯇ ꯂꯥꯟꯊꯣꯛꯆꯔꯤ ꯑꯩꯒꯤ ꯁꯩꯔꯦꯡ ꯏꯔꯩꯄꯥꯛ꯫ ꯏꯔꯩꯄꯥꯛ, ꯏꯔꯩꯄꯥꯛ, ꯎꯖꯗ꯭ꯔꯤ ꯅꯪꯒꯨꯝꯕ, ꯅꯪꯒꯨꯝꯅ ꯅꯨꯡꯁꯤꯕ, ꯄꯨꯛꯅꯤꯡꯒꯤ ꯄꯦꯟꯅꯕ꯫ ꯅꯣꯡꯄꯣꯛꯀꯤ ꯀꯣꯔꯧ ꯈꯣꯡꯗꯥꯐꯝ, ꯚꯥꯔꯠꯀꯤ ꯁꯝꯖꯤ ꯂꯥꯡꯗꯥꯏꯐꯝ, ꯄ꯭ꯔꯀꯤꯇꯤ ꯏꯃꯥꯒꯤ ꯅꯨꯡꯉꯥꯏꯕ ꯁꯥꯟꯅꯐꯝ, ꯆꯥꯛꯂꯕ ꯊꯃꯣꯏꯒꯤ ꯑꯋꯥꯕ ꯀꯣꯛꯅꯕ꯫ ꯀꯨꯝꯅ ꯄꯥꯟꯕ ꯃꯍꯩ ꯃꯔꯣꯡ, ꯆꯨꯝꯅ ꯁꯥꯠꯄ ꯐꯧꯒꯤ ꯆꯔꯣꯡ, ꯃꯤꯠꯌꯦꯡꯒꯤ ꯂꯝꯕꯤꯗ ꯑꯏꯪꯕ ꯄꯤꯅꯔꯤ, ꯅꯆꯥꯒꯤ ꯋꯥꯠꯇꯅ ꯆꯤꯡꯖꯦꯜ ꯊꯨꯔꯤ꯫ ꯀꯨꯟꯖ ꯀꯨꯟꯖ ꯈꯨꯗꯤꯡꯃꯛꯇ, ꯆꯤꯡꯌꯥ ꯇꯝꯌꯥ ꯄꯨꯝꯅꯃꯛꯇ, ꯄꯨꯝꯕꯤꯅ ꯆꯦꯛꯂꯥꯅ ꯅꯒꯨꯟꯗꯣ ꯁꯛꯆꯔꯤ꯫ ꯁꯥꯟꯇꯤꯒꯤ ꯑꯆꯤꯛꯄ ꯏꯔꯥꯗꯤ ꯁꯤꯟꯊꯩ꯫ ꯄꯨꯛꯆꯦꯜ ꯇꯞꯂꯕꯤ ꯅꯪꯒꯨꯝꯕꯤ, ꯅꯄꯥꯔꯤ ꯂꯨꯅ ꯇꯧꯖꯕꯤ, ꯁꯃꯥꯟꯅꯕꯤ ꯅꯇꯥꯔꯣꯏ ꯀꯅꯥꯗꯤ ꯂꯩꯕꯒꯦ? ꯅꯪꯒꯨꯝꯕꯤ ꯏꯃꯥꯕꯨ ꯀꯗꯥꯏꯗ ꯌꯥꯎꯕꯒꯦ? ꯑꯀꯟꯕ ꯃꯌꯥꯝ ꯄꯣꯛꯆꯕꯤ, ꯑꯊꯧꯕ ꯃꯌꯥꯝ ꯌꯣꯛꯆꯕꯤ, ꯕꯤꯔꯦꯟꯗ꯭ꯔ, ꯇꯤꯀꯦꯟꯗ꯭ꯔ, ꯅꯣꯡꯁꯥꯔꯦꯜ ꯅꯄꯥꯔꯤ, ꯚꯥꯔꯠꯀꯤ ꯄꯨꯌꯥꯗ ꯃꯃꯤꯡꯗꯣ ꯁꯣꯟꯅꯔꯤ꯫ ꯆꯤꯡꯊꯪꯂꯦꯟ ꯅꯤꯡꯊꯧ ꯑꯊꯧꯕ, ꯚꯛꯇ ꯂꯩꯔꯥꯡꯂꯦꯟ ꯂꯨꯍꯦꯟꯕ, ꯁꯅꯥꯒꯤ ꯃꯨꯔꯇꯤ ꯖꯣꯏ ꯁꯤꯡꯍ ꯅꯤꯡꯊꯧꯔꯦꯜ, ꯃꯥꯇ꯭ꯔꯤꯒꯤ ꯊꯧꯖꯥꯡꯗ ꯊꯧꯖꯪꯕ ꯊꯧꯕꯨꯔꯦꯜ, ꯕ꯭ꯔꯤꯇꯤꯁ ꯂꯝꯈꯥꯏ ꯄꯟꯐꯦꯡꯗ ꯅꯤꯄꯥ ꯊꯣꯛꯂꯕ ꯂꯥꯟꯊꯣꯡꯗ ꯃꯤꯡꯆꯠꯀꯤ ꯁꯤꯗ ꯎ ꯊꯥꯔꯝꯕ ꯅꯣꯡꯁꯥꯅꯤ, ꯉꯥꯕꯤꯔ ꯅꯔꯁꯤꯡ ꯂꯥꯏꯄꯣꯛꯀꯤ ꯅꯆꯥꯅꯤ꯫ ꯂꯩꯄꯥꯛꯀꯤ ꯋꯥꯌꯦꯜ ꯂꯥꯡꯂꯣꯟꯗ ꯌꯦꯛꯅ ꯌꯩꯈꯥꯏ ꯂꯥꯂꯣꯡꯗ ꯄ꯭ꯔꯖꯥꯒꯤ ꯄꯦꯟꯅꯕ ꯊꯧꯔꯝꯗ ꯂꯥꯏ ꯑꯣꯏꯕ ꯏꯁꯣꯔ ꯀꯣꯂꯣꯏꯅ ꯀꯣꯔꯧꯒꯨꯝ ꯉꯥꯟꯈꯤꯕ ꯃꯤꯡꯕꯨ ꯐꯥꯟꯒꯦ ꯆꯟꯗ꯭ꯔꯒꯤꯔꯇꯤ ꯅꯤꯡꯊꯧꯁꯤꯡ ꯀꯣꯛꯊꯛ ꯀꯤꯔꯤꯇꯤ꯫ ꯕ꯭ꯔꯤꯇꯤꯁ ꯁꯟꯃꯥꯟꯕꯨ ꯂꯧꯁꯤꯡꯅ ꯂꯧꯈꯤꯗꯣ, ꯑꯋꯥꯡꯒꯤ ꯊꯋꯥꯟꯒꯨꯝ ꯃꯥꯡꯗꯅ ꯉꯥꯜꯂꯤꯗꯣ꯫ ꯑꯁꯨꯝꯕ ꯅꯆꯥ ꯄꯣꯛꯇꯨꯅ ꯅꯃꯥꯟꯅ ꯃꯥꯡꯖꯤꯟ ꯊꯥꯗꯨꯅ ꯑꯌꯨꯛꯀꯤ ꯁꯖꯤꯛꯀꯨꯝ ꯃꯣꯃꯣꯟꯗꯤ ꯅꯣꯛꯂꯝꯕꯤ ꯁꯛꯂꯦꯟꯒꯤ ꯃꯤꯔꯦꯜꯅ ꯑꯇꯤꯌꯥꯗ ꯇꯥꯔꯝꯕꯤ꯫ ꯐꯠꯇꯕ ꯃꯤꯆꯥ ꯀꯌꯥꯅ ꯀꯂꯛꯄ ꯃꯩꯅ ꯆꯨꯗꯨꯅ ꯇꯥꯊꯤ ꯋꯥ ꯍꯥꯏꯗꯨꯅ ꯏꯃꯥꯕꯨ ꯆꯦꯟꯊꯔꯦ, ꯏꯃꯥꯒꯤ ꯐꯤꯅꯥꯗ ꯑꯃꯣꯠꯄ ꯇꯩꯔꯦ꯫ ꯅꯧꯅ ꯍꯧꯔꯛꯄ ꯅꯆꯥꯁꯤꯡ, ꯏꯃꯥꯒꯤ ꯊꯧꯗꯥꯡ ꯀꯥꯎꯕꯁꯤꯡ, ꯑꯁꯨꯝꯕ ꯏꯃꯥꯒꯤ ꯃꯤꯡ ꯊꯤꯕ ꯂꯩꯔꯤꯕ, ꯀꯣꯛꯍꯟꯒꯦ ꯅꯤꯡꯗꯕ ꯀꯌꯥꯗ ꯄꯪꯂꯤꯕ ꯅꯄꯥꯔꯤ ꯅꯣꯡꯁꯥ ꯈꯤꯕꯤꯛꯇꯤ ꯆꯪꯈ꯭ꯔꯦ ꯀꯥꯜꯒꯤ ꯈꯌꯥꯠꯇ꯫ ꯃꯗꯨꯒꯤꯗꯃꯛ ꯇꯦꯡꯊꯥꯔꯤ ꯏꯃꯥꯅ, ꯈꯟꯗ꯭ꯔꯦ ꯃꯗꯨꯕꯨ ꯂꯩꯍꯧꯕ ꯅꯆꯥꯅ꯫ ꯃꯤꯇꯩ ꯃꯤꯡꯂꯦꯟꯗꯤ ꯀꯧꯔꯒ, ꯃꯥꯇ꯭ꯔꯤ ꯊꯧꯗꯥꯡꯗꯤ ꯀꯥꯎꯔꯒ, ꯅꯥꯄꯜꯒꯤ ꯏꯉꯥꯡꯅ ꯐꯤꯖꯣꯜꯗ ꯇꯩꯔꯤꯕ, ꯅꯥꯔꯛꯀꯤ ꯂꯩꯈꯣꯝꯅ ꯂꯥꯏꯕꯛꯇ ꯊꯤꯜꯂꯤꯕ꯫ ꯄꯪꯂꯕ ꯅꯆꯥ ꯃꯌꯥꯝꯁꯦ, ꯂꯧꯁꯤꯡ ꯁꯣꯏꯅꯥꯏꯕ ꯄꯨꯝꯕꯁꯦ, ꯂꯥꯛꯈꯤꯒꯅꯤ ꯑꯃꯨꯛꯇꯪ ꯏꯃꯥꯒꯤ ꯇꯝꯄꯥꯛꯇ, ꯇꯧꯈꯤꯅꯤ ꯊꯧꯗꯥꯡꯗꯤ ꯏꯃꯥꯒꯤꯗꯃꯛꯇ꯫ ꯏꯁꯣꯔ ꯄꯣꯛꯄꯤ ꯄꯂꯦꯝꯋꯣ, ꯅꯔꯁꯤꯡꯍ ꯄꯣꯛꯄꯤ ꯗꯦꯕꯤꯌꯣ, ꯃꯤꯠꯇꯒꯤ ꯏꯔꯥꯗꯣ ꯑꯃꯨꯛꯇꯪ ꯇꯩꯊꯣꯛꯈꯣ, ꯊꯥꯏꯅꯒꯤ ꯃꯤꯅꯣꯛꯇꯣ ꯑꯃꯨꯛꯇ ꯅꯣꯛꯄꯤꯈꯣ, ꯊꯥꯏꯅꯒꯤ ꯃꯤꯅꯣꯛꯇꯣ ꯑꯃꯨꯛꯇ ꯅꯣꯛꯄꯤꯈꯣ꯫ ꯈꯨꯔꯨꯝꯖꯔꯤ꯫ ꯃꯊꯪꯗ ꯃꯤꯂꯤ ꯀꯥꯡꯉꯕꯝ, ꯋꯥꯡꯈꯩ ꯍꯥꯏ ꯁ꯭ꯀꯨꯜ꯫